ꯁꯤ ꯊꯧꯈꯤꯗ ꯑꯩꯈꯣꯏ ꯌꯦꯡ ꯂꯩꯍꯧꯔꯤꯅꯦꯕ꯫ ꯑꯩ ꯅꯨꯄꯤ ꯌꯥꯝ ꯅꯥꯟ ꯊꯧꯏ ꯀꯥꯏ, ꯀꯃꯥꯏꯅ ꯊꯧꯏꯖꯥꯠꯅꯣꯅꯦ, ꯌꯥꯝ ꯅꯥꯟ ꯊꯧꯒꯥꯏꯅ꯫ ꯇꯦꯁ ꯕꯤꯖꯦꯇꯥ ꯗꯦꯕꯤ꯫ ꯃꯤꯡ, ꯁꯤꯅ ꯃꯤꯡ ꯑꯣꯏꯗꯣꯏꯅꯦꯕꯀꯣ꯫ ꯀꯩꯅꯣꯅꯦ, ꯀꯩ ꯀꯩ ꯂꯝꯅꯣ ꯊꯧꯕꯤꯔꯤꯁꯦ? ꯑꯩ ꯑꯁꯦꯡꯕꯗꯤ ꯔꯤꯖꯥꯕ ꯉꯥꯛꯇ ꯆꯠꯂꯦ꯫ ꯔꯤꯖꯥꯕꯇ ꯆꯠꯂꯦꯕꯀꯣ? ꯔꯤꯖꯥꯕ ꯉꯥꯛꯇ ꯆꯠꯂꯦ꯫ ꯑꯗꯨ ꯂꯥꯏꯟ ꯑꯣꯏꯅꯗꯤ ꯆꯦꯟꯗꯦꯕ꯫ ꯑꯗꯨ ꯔꯤꯖꯥꯕ ꯂꯥꯛꯄ ꯂꯥꯛꯄꯗ ꯑꯗꯨꯝ ꯄꯨꯜꯂꯒ ꯇꯧꯔꯒ, ꯑꯗ ꯂꯩꯀꯥꯏ ꯃꯌꯥꯝꯅꯁꯨ ꯅꯨꯄꯤꯅ ꯊꯧꯋꯦ ꯍꯥꯏꯕꯒꯤꯀꯣ꯫ ꯍꯣꯏ, ꯍꯣꯏ꯫ ꯑꯗꯨꯛꯀꯤ ꯃꯇꯤꯛ ꯑꯗꯨꯝ ꯋꯥꯏꯕꯤ꯫ ꯑꯗꯨꯒ ꯗꯣꯛꯇꯔꯗ ꯆꯠꯄ ꯀꯩꯗꯧꯕ ꯑꯣꯏꯔꯒꯁꯨ ꯑꯉꯥꯡꯒꯤ ꯎꯄꯥꯏ ꯂꯩꯇꯦ꯫ ꯑꯩꯁꯨ ꯉꯔꯥꯡ ꯄꯨꯡ 12ꯗ ꯑꯃꯨꯛ ꯌꯨꯝ ꯍꯜꯂꯦ꯫ ꯑꯣ꯫ ꯈꯣꯡꯒ꯭ꯔꯥꯎ ꯁꯦꯠꯂꯒ ꯊꯦꯡꯉꯀꯥꯟꯗꯗꯤ ꯈꯣꯡꯒ꯭ꯔꯥꯎ ꯁꯦꯠꯂꯒ ꯑꯩ ꯊꯧꯔꯦ꯫ ꯑꯣ꯫ ꯑꯗꯨꯒ ꯆꯠꯂꯦ꯫ ꯑꯗꯨ ꯆꯠꯂ ꯃꯇꯨꯡꯗ ꯅꯨꯡꯗꯥꯡ ꯑꯉꯥꯡꯁꯦ ꯃꯕꯨꯛ ꯀꯟꯈꯠꯂꯛꯄ, ꯊꯥ ꯁꯨꯗꯅ ꯄꯣꯛꯄ ꯍꯥꯏꯇꯥꯔꯦ꯫ ꯑꯗꯨ ꯇꯧꯔꯒ ꯔꯇꯟꯗ ꯄꯨꯔꯦ꯫ ꯔꯇꯟꯗꯒꯤ ꯌꯧꯔꯒ ꯄꯩꯁꯥ ꯈꯤꯇꯪ ꯅꯥꯇꯩ ꯆꯥꯗ꯭ꯔꯦꯅ ꯔꯤꯝꯁ ꯑꯃꯨꯛ ꯑꯣꯐꯔ, ꯀꯩꯅꯣ ꯇꯧꯁꯤꯜꯂꯦ, ꯇ꯭ꯔꯥꯟꯁꯐꯔ ꯇꯧꯁꯤꯜꯂꯦ꯫ ꯑꯗꯨꯗꯨꯒ ꯌꯦꯡꯃꯤꯟꯅꯔꯦ꯫ ꯌꯦꯡꯕ ꯂꯣꯏꯔ ꯃꯇꯨꯡꯗ ꯄꯨꯡ 12:30 ꯇꯥꯔꯦ ꯑꯩꯅ ꯌꯨꯝ ꯍꯟꯕ꯫ ꯑꯁ, ꯍꯥꯏ ꯍꯥꯏ꯫ ꯑꯗꯨꯃꯥꯏꯅ ꯇꯧꯔꯒ, ꯑꯁ, ꯈꯪꯗꯦ꯫ ꯏꯁꯥꯒꯤ ꯂꯩꯐꯝꯗꯤ ꯀꯥꯏꯗꯒꯤ ꯑꯣꯏꯕꯤꯗꯣꯏꯅꯣ? ꯑꯩ ꯑꯋꯥꯡ ꯄꯣꯠꯁꯪꯕꯝ ꯈꯨꯂꯦꯟꯗ ꯑꯣꯏꯅ ꯂꯩꯖꯔꯦ꯫ ꯑꯩ ꯅꯥꯕꯗꯒꯤ ꯎꯄꯥꯏ ꯂꯩꯃꯟꯗꯕꯗꯒꯤ꯫ ꯍꯥꯟꯅ ꯀꯥꯏꯗ ꯂꯩꯕꯅꯣ? ꯍꯥꯟꯅ ꯂꯝꯂꯣꯡ ꯊꯧꯗꯥꯝ ꯂꯩꯀꯥꯏ, ꯂꯥꯏꯋꯥꯡꯕ ꯃꯅꯥꯛ꯫ ꯑꯣ, ꯑꯗꯨ ꯂꯩꯔꯝꯗꯦ꯫ ꯑꯩ ꯅꯨꯄꯥꯁꯨ ꯈꯤꯇꯪ ꯁꯦꯅꯤꯌꯥ ꯑꯣꯏꯔꯦ, ꯑꯗꯣ ꯏꯁꯥꯁꯨ ꯁꯥꯟꯅꯍꯧꯔꯦ, ꯑꯗꯣ ꯍꯥꯔꯠ ꯁꯣꯟꯈꯤꯕꯗꯒꯤ ꯁꯥꯟꯅꯕ꯫ ꯑꯣ, ꯁꯥꯟꯅꯕꯅꯦꯕ? ꯃꯤ ꯑꯣꯏꯕ ꯉꯝꯍꯧꯗ꯭ꯔꯦꯅ꯫ ꯀꯩ? ꯕꯣꯛꯁꯤꯡ ꯁꯥꯟꯅꯔꯦ꯫ ꯑꯩꯁ, ꯑꯣꯖꯥ ꯄꯨꯟꯆꯥꯗ꯫ ꯑꯩꯁ, ꯌꯥꯝ ꯐꯩꯅꯦ꯫ ꯑꯗꯨꯃꯥꯏꯅ ꯇꯧꯗꯦ, ꯑꯩ ꯅꯨꯄꯥ ꯈꯤꯇꯪ ꯁꯦꯅꯤꯌꯥꯔ ꯑꯣꯏꯕ꯫ ꯏꯆꯥ ꯅꯨꯄꯥꯁꯨ ꯍꯧꯖꯤꯛ 10 ꯀꯥꯏꯅꯦꯕ, ꯑꯗꯨ ꯑꯗꯨꯝ ꯔꯦꯡ 1ꯒ 2ꯒ ꯑꯗꯨꯝ ꯂꯧꯋꯦꯕ꯫ ꯑꯣ꯫ ꯑꯃꯅ ꯀ꯭ꯂꯥꯁ 6꯫ ꯑꯩꯁ, ꯐꯩ ꯌꯥꯝꯅ꯫ ꯌꯥꯝ ꯅꯨꯡꯉꯥꯏ꯫ ꯑꯩꯈꯣꯏꯁꯨ ꯍꯧꯖꯤꯛ ꯊꯧꯔ ꯆꯠꯈꯤꯀꯣ꯫ ꯆꯠꯈꯤꯕ ꯑꯩꯈꯣꯏ ꯌꯦꯡꯍꯧꯋꯦꯕ꯫ "ꯑꯦ, ꯅꯨꯄꯤꯅꯤ, ꯅꯨꯄꯤ ꯌꯥꯝ ꯅꯥꯟꯅ ꯊꯧꯏꯅꯦꯅ" ꯍꯥꯏꯔꯒ ꯑꯩꯈꯣꯏꯁꯦ, ꯑꯩꯅ ꯀꯩ ꯖꯒꯥ ꯊꯥꯒꯦ, ꯁꯤ ꯂꯝꯕꯤꯒꯤ ꯊꯥꯕ꯭ꯔꯥ ꯀꯩ ꯊꯥꯏ ꯈꯪꯍꯧꯗ꯭ꯔꯤ꯫ ꯑꯩꯈꯣꯏ ꯈꯨꯟꯗꯨꯗ ꯄꯣꯠꯁꯪꯕꯝ ꯈꯨꯂꯦꯟ ꯊꯥꯒꯦ ꯍꯥꯏ ꯃꯇꯝꯗ, ꯑꯩꯈꯣꯏ ꯃꯌꯥꯝꯒꯤ ꯔꯟ ꯆꯦꯜꯂꯤꯕꯁꯤꯡꯁꯦ ꯅꯪꯅ ꯂꯣꯏ ꯄꯨꯈ꯭ꯔꯅꯤ꯫ ꯊꯥꯒꯅꯨ, ꯑꯗꯨꯏ ꯁꯔꯨꯛꯄꯨꯗꯤ ꯅꯪ ꯔꯤꯖꯥꯕ ꯑꯗꯨꯝ ꯆꯠꯂꯣ ꯍꯥꯏꯔꯒ ꯄꯣꯠꯁꯪꯕꯝ ꯈꯨꯂꯦꯟ ꯊꯥꯒꯦ ꯌꯥꯗꯦꯕ꯫ ꯑꯣ, ꯑꯁ꯫ ꯍꯣꯏ, ꯉꯁꯥꯏꯗꯨꯔꯣ ꯍꯥꯏꯁꯦ ꯑꯝꯇ? ꯍꯣꯏ, ꯍꯣꯏ, ꯍꯣꯏ꯫ ꯃꯊꯛꯇꯨꯗ ꯑꯩꯅ ꯍꯥꯏ ꯂꯩꯍꯧꯔꯤꯅꯦꯕꯀꯣ꯫ ꯑꯩꯈꯣꯏꯅꯦ ꯑꯥꯗ ꯍꯪꯉꯛꯏꯁꯦ, ꯉꯁꯥꯏꯗꯨꯔꯣ ꯍꯪꯉꯛꯏꯁꯦ꯫ ꯁꯤ ꯆꯠꯈꯤꯕ ꯀꯥꯟꯗ ꯑꯩꯅ ꯍꯥꯏꯌꯦꯕ, "ꯑꯦ, ꯅꯨꯄꯤꯅꯤ ꯑꯩꯈꯣꯏ ꯑꯁꯤ ꯑꯁꯤꯗ" ꯑꯁꯤ ꯍꯥꯏꯔꯦ꯫ ꯑꯩꯈꯣꯏ ꯅꯪ ꯀꯩꯅꯣ ꯀꯥꯞꯍꯧꯋꯦꯅꯦ꯫ ꯍꯣꯏ, ꯑꯗꯨꯒꯤ ꯑꯩ ꯆꯞ ꯂꯥꯛꯏꯁꯦ ꯌꯦꯡꯉꯨꯅꯦ꯫ ꯑꯗꯨꯒ ꯑꯩꯒꯤ ꯏꯃꯥꯟꯅꯕꯤ ꯌꯥꯝ ꯅꯨꯡꯉꯥꯏꯌꯦ꯫ ꯍꯧꯖꯤꯛ ꯁꯤꯗ ꯂꯥꯛꯏꯁꯤꯁꯨ, ꯏꯃꯥꯟꯅꯕꯤꯁꯦ ꯍꯧꯖꯤꯛ ꯍꯧꯖꯤꯛꯀꯤ ꯑꯣꯏꯅ ꯌꯥꯝ ꯂꯨꯁꯨ ꯇꯤꯟꯅꯕ, ꯑꯗꯣ ꯃꯥꯏ ꯅꯨꯄꯥꯁꯦ ꯅꯨꯄꯤ ꯆꯦꯜꯂꯒ ꯈꯥꯏꯅꯗ꯭ꯔꯤꯉꯩꯗ ꯃꯆꯥꯅꯨꯄꯥ ꯏꯆꯥꯅꯨꯄꯥ ꯍꯧꯃꯤꯟꯅꯩꯀꯣ꯫ ꯑꯗꯨꯒ ꯃꯥꯗꯤ ꯅꯨꯄꯤ ꯑꯇꯣꯞꯄ ꯑꯃ ꯊꯤꯈꯤꯕꯗꯒꯤ, "ꯑꯦ, ꯐꯔꯦ, ꯑꯗꯨ ꯑꯣꯏꯇꯥꯔꯗꯤ ꯑꯩꯈꯣꯏ ꯁꯨꯃꯥꯏꯅ ꯇꯧꯔ ꯅꯨꯄꯤ ꯁꯪꯁꯥ ꯑꯅꯤ ꯂꯩ ꯆꯠꯁꯦ꯫ ꯚꯥꯏ, ꯅꯪ ꯌꯥꯔꯒꯗꯤ ꯑꯩꯒꯤ ꯃꯇꯦꯡ ꯈꯔ ꯄꯥꯡꯕꯤꯌꯣ꯫ ꯅꯨꯄꯤ ꯃꯁꯦꯟꯗꯤ ꯅꯨꯄꯤꯒꯤ ꯑꯋꯥꯕ ꯄꯥꯡꯅꯗ꯭ꯔꯗꯤ ꯀꯅꯥ ꯄꯥꯡꯅꯤ?" ꯃꯥꯅꯦ, ꯑꯃꯟꯕꯀꯣ꯫ ꯑꯁ, ꯌꯥꯝ ꯅꯨꯡꯉꯥꯏ, ꯇꯨ ꯆꯨꯡꯉꯦ꯫ ꯚꯥꯏꯒꯤ ꯇꯧꯔꯒ ꯍꯥꯏꯗꯤ ꯌꯥꯝ ꯅꯨꯡꯁꯤꯗ꯭ꯔꯥ? ꯍꯥꯏꯗꯤ ꯅꯨꯄꯤꯁꯤꯡꯁꯦ, ꯍꯥꯏꯗꯤ ꯅꯨꯄꯤꯒꯤ ꯊꯕꯛꯁꯦ, ꯋꯥꯛꯁꯦ ꯌꯦꯡꯉꯣ꯫ ꯑꯩꯈꯣꯏ ꯑꯣꯇꯣ ꯊꯧꯕ ꯀꯩꯀꯩ ꯑꯃ ꯇꯧꯕꯁꯤꯕꯨ ꯑꯩꯈꯣꯏ ꯍꯟꯊꯅ ꯈꯟꯕꯤꯒꯅꯨ꯫ ꯅꯨꯄꯤꯅ ꯁꯨꯃꯥꯏꯅ ꯃꯄꯥꯟ ꯊꯣꯛꯂꯛꯑꯒ ꯇꯧꯔꯛꯄ ꯀꯥꯏꯁꯦ ꯌꯥꯝ ꯄꯨꯛꯅꯤꯡ ꯊꯧꯒꯠꯅꯤꯡꯉꯥꯏꯅꯤ ꯃꯌꯥꯝꯅꯀꯣ꯫ ꯑꯗꯨ ꯃꯌꯥꯝ ꯁꯤꯌꯔ ꯇꯧꯕꯤꯌꯨ ꯃꯌꯥꯝꯅ꯫ ꯃꯦ ꯗꯦ ꯅꯨꯃꯤꯠꯇ ꯄ꯭ꯔꯥꯏꯖ ꯄꯤꯕꯤ꯫ ꯃꯦ ꯗꯦ ꯅꯨꯃꯤꯠꯇ? ꯑꯁ, ꯐꯪꯒꯅꯤ, ꯌꯥꯝ ꯅꯨꯡꯉꯥꯏꯌꯦ꯫ ꯍꯣꯏ, ꯍꯣꯏ, ꯃꯥꯅꯦ, ꯌꯥꯝ ꯌꯥꯝꯗꯕꯀꯣ꯫ ꯃꯥ ꯍꯥꯏꯕ, ꯍꯣꯏ, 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 ꯍꯣꯏ꯫ ꯑꯗꯨ ꯌꯥꯝ ꯊꯥꯒꯠꯂꯦ꯫ ꯑꯗꯨ ꯍꯧꯖꯤꯛꯁꯤꯁꯨ ꯏꯆꯥꯅꯨꯄꯥꯁꯨ ꯁ꯭ꯀꯨꯜ, ꯀꯥꯟꯆꯤꯄꯨꯔ IPSꯇ ꯔꯦꯡꯛ 2꯫ ꯑꯁ, ꯍꯥꯏ, ꯍꯥꯏ, ꯍꯥꯏ꯫ ꯑꯁ, ꯌꯥꯏ, ꯌꯥꯏ, ꯌꯥꯝ ꯅꯨꯡꯉꯥꯏ꯫ ꯀꯔꯤꯝ ꯈꯟꯕꯤꯔꯨꯅꯣ꯫ ꯑꯗꯨ ꯊꯧꯈꯤꯕꯗꯣ ꯀꯔꯝ ꯀꯥꯟꯗ ꯊꯧꯕ ꯍꯧꯕꯤꯔꯕꯅꯣ? ꯑꯩ ꯊꯧꯕꯁꯦ ꯍꯧꯖꯤꯛ ꯊꯥ 7ꯃꯨꯛ ꯁꯨꯔꯦ꯫ 7ꯃꯨꯛ ꯁꯨꯔꯦ꯫ ꯑꯍꯥꯟꯕ ꯊꯧꯔꯛꯄ ꯀꯥꯟꯗꯣ, ꯀꯩ ꯋꯥꯈꯜꯗꯤ ꯀꯃꯥꯏꯅ ꯊꯧꯕꯤꯔꯛꯈꯤꯅꯣ? ꯑꯁꯦꯡꯕꯗꯤ ꯑꯍꯥꯟꯕꯗ ꯑꯩ, ꯑꯁ, ꯍꯧꯖꯤꯛ ꯑꯩꯅ ꯈꯨꯔꯥꯏꯗ ꯂꯩꯉꯩ ꯃꯇꯝꯗ ꯗꯨꯀꯥꯟ ꯐꯝꯃꯦ, ꯗꯨꯀꯥꯟ ꯗꯤꯄꯣꯖꯤꯠꯁꯦ ꯂꯥꯈ 3 ꯇꯧ ꯍꯥꯏ ꯃꯇꯝꯗ ꯉꯝꯃꯛꯇꯕꯗꯒꯤ ꯑꯩ ꯅꯥꯕꯗꯒꯤ ꯌꯥꯝ ꯀꯟꯅ ꯑꯋꯥꯕ ꯑꯣꯏꯈꯤꯕꯗꯒꯤ ꯑꯩ ꯀꯩ ꯁꯨꯝ ꯅꯥꯈꯤꯕ꯭ꯔꯥ, ꯑꯗꯨ ꯀꯃꯥꯏꯅ ꯇꯧ? ꯈꯣꯡ ꯀꯦꯟꯁꯔ ꯊꯥꯒꯦ ꯇꯧꯕꯗꯒꯤ ꯒꯨꯍꯥꯇꯤꯗ ꯂꯩꯕꯗꯒꯤ ꯍꯧꯖꯤꯛꯇꯤ ꯀꯩꯁꯨ ꯊꯣꯛꯄ ꯇꯧꯍꯧꯗ꯭ꯔꯦꯕꯀꯣ? ꯑꯁ, ꯌꯥꯝ ꯐꯔꯦ꯫ ꯑꯩꯒꯤ ꯖꯒꯥꯁꯦ ꯄꯣꯏꯟ 2.5ꯁꯦ ꯌꯣꯟꯊꯣꯛꯈ꯭ꯔꯦ꯫ ꯑꯗꯨ ꯌꯣꯟꯕ ꯂꯣꯏꯔ ꯃꯇꯨꯡꯗ ꯑꯩꯒꯤ ꯂꯥꯌꯦꯡꯕꯒꯤ ꯄꯩꯁꯥ ꯈꯔ ꯄꯨꯊꯩꯕ꯫ ꯑꯗꯩ ꯑꯩ ꯅꯨꯄꯥꯗꯣ ꯈꯔ ꯁꯦꯅꯤꯌꯥꯔ ꯑꯣꯏꯕꯅꯤꯅ ꯑꯗꯨꯛꯀꯤ ꯃꯇꯤꯛ ꯂꯨꯅꯗꯤ ꯇꯧꯕꯤꯀꯣ, ꯈꯔ ꯁꯦꯅꯤꯌꯥꯔ ꯑꯣꯏꯕꯅꯤꯅ꯫ ꯍꯣꯏ, ꯍꯣꯏ, ꯃꯥꯁꯨ ꯍꯣꯏ꯫ ꯈꯤꯇꯪ ꯁꯥꯟꯅꯔꯦ꯫ ꯑꯣ, ꯑꯁ, ꯌꯥꯝ ꯐꯩ꯫ ꯑꯗꯨꯃꯥꯏꯅ ꯇꯧꯔꯒ ꯄ꯭ꯂꯦꯌꯔ ꯃꯁꯦꯟꯅꯦꯕ꯫ ꯑꯗꯨꯒ ꯍꯧꯖꯤꯛꯁꯨ ꯑꯗꯨꯝ ꯂꯨꯅ ꯇꯧꯕꯤ꯫ ꯑꯩꯅ ꯑꯌꯨꯛ ꯉꯟꯇꯥ ꯄꯨꯖꯥ ꯇꯧꯗ꯭ꯔꯤꯉꯩꯗꯤ ꯑꯩ ꯅꯨꯄꯤꯅꯦꯅ ꯋꯥꯈꯜꯗ ꯂꯩꯖꯩ꯫ ꯍꯣꯏ, ꯍꯣꯏ, ꯍꯣꯏ꯫ ꯁꯨꯔꯖ ꯄꯨꯖꯥ ꯀꯠꯄ ꯂꯣꯏꯕꯗꯩꯗꯤ ꯑꯩ ꯈꯣꯡꯒ꯭ꯔꯥꯎꯒ ꯁꯦꯠꯇ ꯇꯥꯔꯗꯤ ꯑꯩ ꯉꯁꯤꯒꯤ ꯑꯩꯒꯤ ꯏꯊꯧꯗꯥꯡꯅꯤ, ꯑꯩ ꯅꯨꯄꯥ ꯑꯃꯒꯤ ꯒꯨꯟꯅꯦꯅ ꯈꯜꯂꯒ ꯑꯗꯨꯝ ꯆꯠꯂꯦ ꯍꯥꯏꯇꯥꯔꯦ꯫ ꯑꯣ, ꯍꯧꯔꯛꯄꯁꯦ? ꯑꯍꯥꯟꯕ ꯑꯗꯩꯗꯤ ꯑꯍꯥꯟꯕ ꯍꯧꯔꯀꯥꯟꯁꯤꯗꯩꯗꯤ ꯑꯩ ꯅꯨꯄꯥꯗ ꯑꯩꯅ ꯍꯥꯏ, ꯗꯤꯄꯣꯖꯤꯠ ꯇꯧꯕꯁꯨ ꯉꯝꯗ꯭ꯔꯦ꯫ ꯑꯗꯨ ꯄꯣꯠꯁꯪꯕꯝꯗ ꯂꯥꯛꯑꯒ ꯇꯣꯔꯦꯜ ꯂꯩꯉꯣꯏ ꯁꯨꯕ ꯍꯥꯏꯕꯁꯦ ꯈꯣꯡ ꯈꯨꯠꯁꯨ ꯂꯣꯏ ꯇꯠꯂꯦ꯫ ꯑꯗꯨ ꯇꯠꯂꯕꯅꯤꯅ ꯀꯩꯗꯧꯗꯣꯏꯅꯣ? ꯑꯗꯨꯏ ꯁꯔꯨꯛꯄꯨꯗꯤ ꯀꯀꯥ ꯑꯩ ꯒꯥꯔꯤ ꯊꯧꯒꯦ ꯍꯥꯏ꯫ ꯄꯩꯁꯥꯗꯤ ꯂꯩꯇꯅ ꯑꯩ ꯂꯣꯟ ꯂꯧꯒꯦ ꯍꯥꯏ꯫ ꯅꯪ ꯂꯣꯟ ꯂꯧꯕ ꯄꯤꯔꯛꯑꯣꯏ, ꯑꯩꯈꯣꯏ ꯄꯇꯥꯁꯨ ꯂꯩꯕꯁꯨ ꯅꯠꯇꯦꯅ ꯍꯥꯏꯕ꯫ ꯑꯗꯨꯀꯥꯟꯗ ꯑꯩ ꯄꯥꯏ ꯐꯣꯟꯁꯦ ꯂꯨꯄꯥ 2000ꯗ ꯕꯟꯙꯥꯟ ꯊꯝꯗꯣꯛꯑꯦ꯫ ꯑꯁ, ꯑꯗꯨꯒ ꯑꯩꯁꯦ ꯇꯦꯟꯗꯔ ꯂꯣꯇꯔꯤ ꯈꯔ ꯌꯥꯎꯕ ꯆꯠꯂꯦꯕ, ꯂꯨꯄꯥ ꯂꯥꯈ 1ꯈꯛ ꯇꯥꯏꯕ꯫ ꯅꯨꯃꯤꯠꯇꯨꯗ ꯐꯥꯎꯋꯦ꯫ ꯑꯩ, ꯗꯥꯎꯗꯤ꯫ ꯑꯗꯩꯗꯤ ꯑꯩꯁꯦ, ꯑꯁ, ꯃꯣꯏ 10,000 ꯀꯧꯒꯦ ꯍꯥꯏ, ꯐꯔꯦ ꯐꯔꯦꯅ ꯍꯥꯏ꯫ ꯑꯗꯨꯒ ꯑꯗꯩꯗꯤ ꯑꯗꯨꯏ ꯄꯩꯁꯥꯗꯣ ꯂꯥꯛꯄꯗꯩꯗꯤ ꯑꯩꯅ ꯑꯩ ꯅꯨꯄꯥꯗ ꯍꯥꯏ, "ꯀꯀꯥ, ꯃꯥꯏꯀꯣꯗ ꯆꯠꯁꯦ" ꯍꯥꯏ꯫ ꯅꯨꯡꯁꯤꯌꯦ꯫ ꯄꯤꯔꯛꯀꯗ꯭ꯔꯅꯦ ꯍꯥꯏ꯫ ꯑꯩꯈꯣꯏꯅꯤ ꯆꯠꯂꯁꯦ ꯐꯔꯦꯅ ꯃꯥꯏꯀꯣ ꯆꯠꯂꯦ꯫ ꯑꯗꯨ ꯃꯥꯏꯀꯣ ꯆꯠꯂꯒ ꯃꯥꯏꯀꯣꯅ ꯍꯥꯏꯔꯦ, "ꯑꯦ, ꯂꯝꯖꯤꯡꯕ ꯐꯥꯏꯅꯥꯟꯁꯇ ꯆꯠꯂꯣ, ꯁꯣꯏꯗꯕꯤ ꯄꯤꯔꯛꯀꯅꯤ, ꯅꯨꯄꯤꯒꯤꯅꯤꯅ" ꯍꯥꯏꯔꯦ꯫ ꯑꯁ꯫ ꯑꯗꯨꯒ ꯊꯥꯡꯖ ꯅꯨꯃꯤꯠꯁꯤꯗ ꯑꯩꯒꯤ ꯐꯣꯇꯣ ꯅꯨꯡꯗꯣ ꯂꯣꯏ ꯂꯣꯏꯁꯤꯜꯂꯝꯃꯦ꯫ ꯍꯧꯖꯤꯛ ꯂꯥꯛꯏꯕ ꯏꯃꯥꯟꯅꯕꯤꯁꯤꯒꯤ ꯕꯕꯥꯁꯤꯁꯨ ꯊꯕꯛ ꯇꯧꯋꯦꯕ꯫ "ꯐꯔꯦ, ꯏꯆꯥꯒꯤꯕꯨ ꯆꯠꯁꯤ ꯂꯥꯛꯑꯣ" ꯍꯥꯏꯔꯒ ꯃꯥꯏꯀꯣ ꯆꯠꯂꯦ꯫ ꯆꯠꯀꯥꯟꯗ ꯆꯦ ꯆꯥꯡ ꯂꯣꯏ ꯂꯣꯏꯁꯤꯜꯂꯝꯃꯦ꯫ ꯑꯗꯨꯒ ꯃꯟꯗꯦ ꯅꯨꯃꯤꯠꯇ ꯁꯔꯚꯦ ꯂꯥꯛꯑꯦ꯫ ꯑꯗꯨꯒ ꯃꯟꯗꯦ, ꯇ꯭ꯌꯨꯁꯗꯦ ꯅꯨꯃꯤꯠꯇꯗꯤ ꯒꯥꯔꯤ ꯑꯗꯨꯝ ꯈꯨꯠꯇ ꯑꯩꯁ, ꯌꯥꯝ ꯑꯗꯨꯃꯥꯏꯅ ꯇꯧꯔꯒ ꯑꯩ ꯈꯪꯗꯦ, ꯋꯥꯁꯨ ꯋꯥꯅ ꯌꯥꯝ ꯅꯨꯡꯉꯥꯏꯌꯦꯀꯣ꯫ ꯇꯧꯖꯒꯦ꯫ ꯍꯣꯏ, ꯑꯗꯨꯒ ꯑꯩ ꯅꯨꯄꯥꯅ ꯊꯦꯡꯉꯀꯥꯟꯗ ꯔꯤꯖꯥꯕ ꯆꯠꯀꯅꯨ ꯍꯥꯏꯀꯣ, ꯅꯨꯄꯤꯅꯤꯅ꯫ ꯑꯗꯨꯕꯨ ꯑꯩ, ꯑꯗꯨ ꯑꯩ ꯆꯠꯅꯤꯡꯉꯦ꯫ ꯑꯩ ꯃꯤꯌꯥꯝꯒꯤꯗꯃꯛꯇ ꯊꯣꯛꯂꯛꯄꯅꯦ꯫ ꯑꯩ ꯆꯥꯁꯨ ꯁꯦꯝꯍꯧꯒꯦ, ꯃꯤꯕꯨꯁꯨ ꯐꯅꯕ꯫ ꯍꯣꯏ, ꯃꯥꯅꯦ, ꯃꯥꯅꯦ꯫ ꯃꯥꯅ ꯀꯩꯒꯨꯝꯕ ꯗꯥꯛꯇꯔ ꯆꯠꯂꯝꯗꯥꯏ ꯃꯇꯝꯗ ꯌꯥꯝ ꯋꯥ ꯂꯩ ꯃꯇꯝꯗ ꯑꯩꯅ ꯍꯔꯥꯎ ꯍꯔꯥꯎ ꯃꯇꯦꯡ ꯄꯥꯡꯕꯤꯕꯗꯣ, ꯍꯣꯏ, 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 ꯍꯣꯏ꯫ ꯇꯥꯔꯗꯤ, ꯑꯁ, ꯃꯥꯅ ꯁꯨꯃꯥꯏꯅ ꯇꯧꯕꯤꯅꯦ ꯍꯥꯏꯕ ꯇꯧꯕꯤꯈꯤꯅꯦ ꯑꯩꯁꯨ ꯏꯁꯣꯔꯅ ꯄꯨꯟꯁꯤꯗꯀꯣ꯫ ꯍꯣꯏ, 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 ꯍꯣꯏ꯫ ꯑꯗꯨ ꯈꯜꯂꯀꯥꯟꯗ ꯑꯩ ꯅꯨꯄꯥꯗ, "ꯀꯥꯅ ꯑꯩ ꯊꯤꯡꯒꯅꯣ, ꯑꯩ ꯊꯥꯗꯣꯛꯄꯤꯌꯣ", ꯑꯩ ꯅꯨꯄꯥꯗ ꯑꯗꯨꯝ ꯀꯀꯥ ꯀꯧꯏꯀꯣ꯫ ꯑꯗꯨꯅ ꯑꯩ ꯊꯤꯡꯒꯅꯣ, ꯑꯩ ꯍꯧꯖꯤꯛ ꯍꯧꯖꯤꯛ ꯂꯩꯁꯦ, ꯑꯩ ꯏꯆꯥꯁꯨ ꯁꯦꯝꯅꯤꯡꯉꯤ, ꯑꯗꯨꯒ ꯅꯪꯅ ꯌꯥꯝ ꯍꯦꯟꯅ ꯄꯩꯁꯥ ꯄꯨꯁꯤꯜꯂꯛꯄ ꯀꯟꯗꯤꯁꯟꯗꯨ ꯅꯠꯇꯕꯅꯤꯅ, ꯑꯩ ꯄꯨꯟꯁꯤꯗ ꯐꯠꯇꯕ ꯍꯥꯏꯕꯗꯤ ꯑꯩ ꯄꯨꯟꯁꯤꯗ ꯇꯧꯔꯣꯏ꯫ ꯃꯤꯑꯣꯏꯕꯁꯦ ꯏꯖꯠꯃꯨꯛ ꯍꯦꯟꯕ ꯂꯩꯇꯦ, ꯄꯩꯁꯥꯅ ꯏꯖꯠ ꯂꯩꯕ ꯌꯥꯕ ꯅꯠꯇꯦ꯫ ꯑꯗꯨꯅ ꯑꯩ ꯊꯥꯗꯣꯛꯄꯤꯌꯣꯅ ꯑꯗꯨꯝ ꯍꯥꯏꯕꯗ, "ꯑꯦ, ꯐꯔꯦ, ꯐꯔꯦ, ꯑꯗꯨ ꯆꯠꯇꯣꯏꯗꯨꯗꯤ ꯀꯅꯥꯅꯣ ꯍꯥꯏꯔꯝꯃꯨꯀꯣ" ꯍꯥꯏ꯫ ꯍꯣꯏ, ꯍꯣꯏ, ꯍꯣꯏ꯫ ꯊꯦꯡꯉꯀꯥꯟꯗ ꯑꯩꯒꯤ ꯀꯀꯥꯗꯤ ꯀꯩ ꯍꯣꯠꯅꯒꯦ? ꯀꯀꯥ ꯍꯥꯟꯅ ꯗꯤꯀꯥ ꯈꯔ ꯈꯔ ꯇꯧꯔꯝꯃꯦ, ꯖꯦꯔꯣꯛꯁꯀ꯫ ꯍꯧꯖꯤꯛꯇꯤ ꯑꯍꯜ ꯑꯣꯏꯔꯃꯤꯅ ꯇꯧꯗ꯭ꯔꯦ꯫ ꯃꯥ ꯌꯥꯝ ꯊꯦꯡꯅ ꯆꯍꯤ 48ꯗ ꯂꯨꯍꯣꯡꯉꯦ꯫ ꯑꯩꯅ ꯆꯍꯤ 20 ꯍꯥꯏꯔꯛꯄꯗ꯫ ꯑꯩꯈꯣꯏꯕꯥꯅꯤ ꯂꯨꯅ ꯇꯤꯟꯅꯔꯒ ꯌꯥꯝ ꯅꯨꯡꯁꯤꯅꯅ ꯂꯩꯔꯦ꯫ ꯆꯍꯤ ꯈꯦꯠꯅꯩ ꯑꯗꯨꯝ ꯅꯨꯡꯁꯤꯅꯩ ꯍꯥꯏꯗꯤꯀꯣ꯫ ꯌꯥꯝ ꯂꯨꯅ ꯇꯧꯕꯤ꯫ ꯑꯩꯅ ꯈꯣꯡꯒ꯭ꯔꯥꯎ ꯁꯦꯠꯀꯦ ꯍꯥꯏꯔꯁꯨ, "ꯁꯦꯠꯂꯣ, ꯁꯦꯠꯂꯣ꯫" ꯌꯥꯝ ꯅꯨꯡꯉꯥꯏ꯫